ꯌꯥꯔꯦ ꯉꯁꯤꯒꯤꯗꯤ ꯉꯥꯛꯄꯤꯔꯒꯦ ꯑꯗꯨꯒ ꯃꯊꯪ ꯑꯃꯨꯛꯀ ꯇꯧꯔꯛꯂꯗꯤ ꯑꯩꯅ ꯀꯌꯥꯝ ꯆꯤꯟ ꯐꯨꯒꯦꯗꯣ ꯌꯦꯡꯉꯨ ꯅꯣꯏ ꯌꯥꯔꯦ ꯅꯊꯧꯗꯣ ꯇꯧꯅꯣ ꯅꯃꯤꯠꯁꯤꯡꯗꯣ ꯌꯦꯡꯗꯅ ꯂꯩꯔꯅꯨ ꯑꯉꯥꯡ ꯃꯌꯥꯝꯗꯨ ꯁꯤꯂꯤꯌꯥ ꯁꯥꯎꯔꯦ ꯍꯥꯏꯕ ꯈꯪꯂꯗꯨꯅ ꯃꯁꯥ ꯃꯁꯥꯒꯤ ꯃꯊꯧ ꯈꯪꯅ ꯇꯧꯅꯈ꯭ꯔꯦ ꯁꯤꯂꯤꯌꯥ ꯉꯁꯤꯗꯤ ꯆꯥꯅ ꯃꯉꯣꯟꯗ ꯍꯥꯏꯔꯝꯕ ꯃꯉꯣꯟꯗ ꯎꯠꯂꯝꯕ ꯃꯥꯒꯤ ꯑꯦꯇꯤꯇ꯭ꯌꯨꯠ ꯄꯨꯝꯅꯃꯛ ꯑꯗꯨ ꯎꯗꯨꯅ ꯅꯤꯡꯁꯤꯡꯗꯨꯅ ꯂꯩꯔꯤ ꯑꯉꯥꯡ ꯂꯥꯏꯔꯤꯛ ꯇꯥꯛꯄꯒ ꯆꯪꯈꯤꯗ꯭ꯔꯦ ꯁꯨꯝ ꯎꯪꯗꯨꯅ ꯂꯩꯔꯝꯕꯗꯒꯤ ꯃꯆꯦꯅ ꯁꯠ ꯍꯥꯏꯔꯛꯏ ꯑꯩꯕꯨ ꯆꯠꯀꯗ꯭ꯔꯅꯦ ꯏꯃꯥꯒ ꯄꯥꯕꯨꯡꯒꯅꯗꯤ ꯆꯠꯄ ꯌꯥꯔꯣꯏ ꯍꯥꯏꯔꯤ ꯑꯉꯥꯡ ꯃꯌꯥꯝꯗꯨ ꯁꯤꯂꯤꯌꯥꯗ ꯐꯠ ꯌꯦꯡꯉꯛꯏ ꯑꯊꯣꯏꯕꯅ ꯏꯆꯦ ꯀꯥꯏꯗ ꯆꯠꯄꯒꯤ ꯋꯥꯅꯣ ꯅꯪꯅ ꯑꯃꯨꯛ ꯄꯜꯂꯛꯏꯁꯤꯅ ꯁꯤꯂꯤꯌꯥ ꯃꯧꯄꯥꯅ ꯋꯥ ꯉꯥꯡꯂꯛꯄꯗꯨꯗ ꯒ꯭ꯌꯥꯟ ꯈꯪꯂꯛꯂꯛꯏ ꯀꯩꯁꯨ ꯅꯠꯇꯦ ꯌꯥꯔꯦ ꯅꯊꯧꯗꯣ ꯇꯧꯅꯣ ꯃꯤꯅ ꯋꯥ ꯉꯥꯡꯕ ꯇꯥꯔꯒ ꯑꯃꯨꯛ ꯂꯩꯔꯅꯨ ꯑꯁꯨꯝꯅ ꯉꯥꯏꯍꯥꯛ ꯇ꯭ꯌꯨꯁꯟ ꯇꯧꯔꯕ ꯃꯇꯨꯡ ꯑꯉꯥꯡꯁꯤꯡꯗꯨꯁꯨ ꯃꯌꯨꯝ ꯃꯌꯨꯝꯗ ꯍꯟꯅꯈ꯭ꯔꯦ ꯁꯤꯂꯤꯌꯥ ꯏꯃꯨꯡꯗ ꯆꯪꯂꯛꯇꯨꯅ ꯃꯥꯒꯤ ꯔꯨꯝ ꯇꯝꯅ ꯂꯥꯛꯏ ꯑꯗꯨꯒ ꯐꯃꯨꯡ ꯃꯆꯤꯗ ꯐꯝꯃꯤ ꯑꯁꯨꯝ ꯐꯝꯂꯝꯕꯗꯒꯤ ꯁꯤꯂꯤꯌꯥꯗꯨ ꯋꯥꯈꯜ ꯃꯑꯣꯡ ꯈꯟꯕ ꯑꯁꯨꯝ ꯍꯧꯔꯛꯏ ꯀꯩꯒꯨꯝꯕ ꯑꯩꯅ ꯆꯠꯇ꯭ꯔꯒꯅ ꯃꯥꯅ ꯑꯃꯨꯛ ꯀꯔꯤ ꯇꯧꯕ ꯃꯥꯅ ꯉꯁꯥꯏ ꯍꯥꯏꯔꯝꯂꯤꯕ ꯋꯥ ꯈꯨꯉꯥꯡꯗꯨꯅꯗꯤ ꯆꯠꯇꯕꯗꯤ ꯌꯥꯔꯣꯏ ꯍꯤꯗꯥꯛ ꯒꯨꯂꯤ ꯆꯥꯕꯒꯤ ꯃꯇꯝꯗꯨꯃ ꯈꯪꯗꯣꯛꯂꯒ ꯄꯤꯖꯔꯝꯗꯥꯏ ꯈꯛꯇ ꯑꯣꯏꯅ ꯆꯠꯄꯅ ꯐꯔꯅꯤ ꯃꯣꯏꯗꯒ ꯑꯃꯨꯛ ꯍꯟꯅ ꯂꯩꯕ ꯀꯥꯏꯗꯨꯗꯤ ꯉꯝꯖꯔꯣꯏ ꯊꯑꯣꯏꯟꯀꯤꯒꯤ ꯀꯧꯕꯒ ꯂꯥꯛꯄꯤꯔꯒ ꯑꯃꯨꯛ ꯇꯥꯟꯊꯣꯛꯄꯤꯔꯛꯑꯗꯤ ꯏꯀꯥꯏ ꯈꯪꯗꯕꯤ ꯇꯥꯅꯤ ꯑꯁꯨꯝꯅ ꯉꯥꯏꯍꯥꯛ ꯋꯥꯈꯜ ꯇꯧꯔꯤꯉꯩ ꯁꯤꯂꯤꯌꯥꯗꯨ ꯃꯃꯥꯅ ꯆꯥꯛ ꯆꯥꯔꯁꯦ ꯍꯥꯏꯅ ꯀꯧꯔꯛꯏ ꯁꯤꯂꯤꯌꯥꯁꯨ ꯇꯥꯔꯗꯨꯅ ꯍꯣꯏ ꯍꯥꯏꯔꯒ ꯆꯠꯈ꯭ꯔꯦ ꯁꯣꯝꯗꯅ ꯀꯝꯗꯧꯔꯤ ꯃꯄꯥ ꯃꯆꯥ ꯑꯅꯤꯗꯨ ꯊꯥꯗꯣꯏ ꯂꯦꯝꯕꯤ ꯆꯥꯛ ꯄꯤꯖꯅꯕ ꯍꯣꯠꯅꯕꯗ ꯑꯋꯥꯕ ꯑꯃ ꯑꯣꯏꯔꯤ ꯆꯥꯅ ꯏꯃꯥ ꯁꯤꯂꯤꯌꯥꯗꯣ ꯍꯌꯦꯡꯗꯒꯤ ꯂꯥꯛꯑꯅꯤ ꯉꯁꯤꯒꯤꯗꯤ ꯅꯆꯥꯅ ꯏꯟꯖꯔꯤꯁꯦ ꯍꯔꯥꯎ ꯍꯔꯥꯎ ꯆꯥꯕꯤꯌꯨ ꯊꯥꯗꯣꯏ ꯂꯦꯝꯕꯤꯅ ꯏꯃꯥ ꯆꯥꯛꯇꯣ ꯆꯥꯅꯤꯡꯗ꯭ꯔꯦ ꯅꯣꯏ ꯑꯣꯏꯅ ꯆꯥꯊꯣꯛꯎꯔꯣ ꯏꯆꯥ ꯆꯥꯛ ꯂꯥꯝꯃꯝꯃꯅꯤ ꯆꯥꯅ ꯑꯩꯁꯨ ꯏꯃꯥꯅ ꯆꯥꯗꯣꯔꯤ ꯆꯥꯔꯣꯏ ꯆꯥꯅꯤꯡꯕꯁꯨ ꯄꯣꯛꯇ꯭ꯔꯦ ꯁꯤꯗꯔꯊꯥꯅ ꯃꯃꯥ ꯑꯣꯏꯔꯣꯏꯗꯕꯗ ꯑꯣꯠꯆꯤ ꯉꯥꯡꯅꯨ ꯉꯔꯥꯡꯁꯨ ꯆꯥꯗꯦ ꯉꯁꯤꯁꯨ ꯆꯥꯗꯦ ꯅꯪꯕꯨ ꯁꯔꯃꯤꯂꯥ ꯁꯥꯔꯒꯦ ꯍꯥꯏꯕ꯭ꯔꯣ ꯃꯈꯣꯏ ꯆꯥꯊꯣꯛꯄꯤꯔꯨꯔꯣ ꯑꯩꯗꯤ ꯍꯌꯦꯡ ꯑꯣꯏꯅ ꯏꯆꯥꯗꯣ ꯂꯥꯛꯂꯒ ꯅꯦꯅ ꯇꯥꯅ ꯆꯥꯖꯔꯒꯦ ꯁꯤꯗꯔꯊꯥꯅ ꯑꯉꯥꯎꯕ ꯃꯤꯐꯥꯎ ꯆꯥꯕꯒꯤꯅꯦꯕꯨ ꯍꯥꯏꯔꯗꯤ ꯁꯤꯅꯕ ꯀꯤꯗꯈꯩ ꯄꯨꯡꯆꯥꯗ ꯆꯥꯏ ꯑꯗꯨꯒ ꯉꯥꯎꯁꯨ ꯉꯥꯎꯗꯕ ꯒ꯭ꯌꯥꯟ ꯑꯗꯨꯛ ꯇꯥꯔꯤꯕ ꯅꯪꯅ ꯀꯔꯤꯒꯤ ꯉꯁꯤ ꯅꯣꯡꯃꯁꯤꯃ ꯆꯔꯥ ꯍꯦꯟꯗꯣꯏꯕ ꯑꯩ ꯍꯧꯖꯤꯛ ꯈꯅꯥꯎ ꯑꯃꯠꯇꯒꯤ ꯋꯥ ꯇꯥꯕ ꯄꯥꯝꯗ꯭ꯔꯦ ꯉꯥꯏꯍꯥꯛꯇ ꯄꯣꯊꯥꯖꯒꯦ ꯋꯥꯈꯜꯁꯦ ꯏꯪꯅ ꯆꯤꯛꯅ ꯃꯄꯥ ꯃꯆꯥ ꯑꯅꯤꯗꯨ ꯋꯥ ꯃꯈꯥ ꯇꯥꯖꯔꯨꯗ꯭ꯔꯦ ꯆꯥꯟ ꯔꯨꯝ ꯑꯗꯨꯗꯒꯤ ꯊꯣꯛꯂꯛꯂꯒ ꯃꯥꯒꯤ ꯃꯣꯕꯥꯏꯜꯗꯣ ꯂꯧꯊꯣꯛꯂꯒ ꯕ꯭ꯔꯦꯇꯟꯗꯨ ꯁꯠ ꯍꯥꯡꯂꯤ ꯑꯗꯨꯒ ꯂꯚꯀꯤ ꯏꯃꯣꯖꯤ ꯑꯃ ꯊꯝꯂꯒ ꯁꯦꯞ ꯇꯧꯔꯤꯕ ꯅꯝꯕꯔꯗꯨꯗ ꯀꯣꯜ ꯇꯧꯁꯤꯜꯂꯤ ꯁꯣꯝꯗꯅ ꯁꯤꯂꯤꯌꯥ ꯀꯣꯜꯂꯤꯛꯇꯨ ꯐꯦꯡꯂꯝꯕꯗꯒꯤ ꯀꯣꯜꯒꯤ ꯔꯤꯡꯇꯣꯟꯗꯨ ꯂꯥꯛꯄ ꯑꯗꯨꯗ ꯕꯨꯡꯉꯣ ꯀꯣꯜ ꯂꯥꯛꯏꯗꯣ ꯑꯝꯇ ꯄꯥꯏꯈꯠꯂꯣ ꯑꯊꯣꯏꯕꯅ ꯈꯨꯝꯂꯛꯇ꯭ꯔꯕ ꯑꯗꯨꯗ ꯁꯥꯟꯅꯕ ꯆꯠꯂꯝꯃꯅꯤ ꯈꯪꯂꯗꯨꯅ ꯀꯣꯜꯂꯤꯛꯇꯨ ꯆꯥꯝꯕ ꯄ꯭ꯔꯞ ꯄ꯭ꯔꯞ ꯂꯣꯏꯁꯤꯜꯂꯝꯂꯒ ꯃꯥꯒꯤ ꯀꯥꯗ ꯍꯥꯊꯨ ꯆꯪꯂꯛꯄꯅꯤ ꯑꯗꯨꯗ ꯅꯝꯕꯔꯗꯨ ꯎꯕꯗ ꯁꯤꯂꯤꯌꯥꯗꯨ ꯇꯨꯃꯤꯟꯅ ꯐꯃꯨꯡ ꯃꯆꯤꯗ ꯐꯝꯂꯒ ꯂꯥꯛꯂꯕ ꯔꯤꯡ ꯑꯗꯨꯗ ꯃꯨꯟꯅ ꯌꯦꯡꯂꯒ ꯂꯩ ꯀꯣꯜꯗꯨ ꯔꯤꯡ ꯑꯅꯤꯔꯛ ꯑꯍꯨꯝꯂꯛ ꯆꯠꯂꯐꯥꯎ ꯄꯥꯏꯔꯛꯇꯕꯗꯨꯗ ꯆꯥꯟꯗꯤ ꯁꯣꯝꯗ ꯃꯊꯟꯇ ꯄ꯭ꯔꯣꯛ ꯄ꯭ꯔꯣꯛ ꯆꯥꯛꯄꯅ ꯂꯣꯏꯔꯦ ꯃꯦꯝꯇꯣꯟꯅ ꯕꯦꯃꯥ ꯐꯣꯟ ꯂꯥꯛꯏꯗꯨ ꯄꯥꯏꯈꯠꯂꯨꯗꯅ ꯁꯤꯂꯤꯌꯥ ꯀꯣꯜꯗꯨ ꯔꯤꯁꯤꯞ ꯇꯧꯏ ꯆꯥꯟ ꯀꯣꯜꯗꯨ ꯔꯤꯁꯤꯞ ꯍꯦꯛ ꯇꯧꯔꯛꯄꯒ ꯂꯋꯥꯏ ꯂꯦꯝꯐꯨꯗꯒꯤ ꯍꯥꯟꯅ ꯍꯦꯛꯇ ꯂꯥꯛꯊꯔꯛꯏ ꯉꯁꯥꯏꯗꯒꯤ ꯀꯩꯗꯧ ꯂꯩꯒꯦ ꯀꯣꯜ ꯄꯥꯏꯈꯠꯂꯛꯇ꯭ꯔꯤꯁꯦ ꯀꯣꯜ ꯂꯣꯛꯄ ꯍꯩꯇ꯭ꯔꯣ ꯅꯪ ꯅꯅꯥꯗꯣ ꯄꯨꯡꯕ꯭ꯔꯣ ꯁꯤꯂꯤꯌꯥꯅ ꯕꯣꯁ ꯑꯩ ꯊꯕꯛ ꯇꯧꯔꯨꯕꯅꯦ ꯆꯥꯟ ꯌꯥꯝ ꯁꯥꯎꯅ ꯅꯨꯃꯤꯗꯥꯡꯁꯤꯗ ꯀꯔꯤ ꯊꯕꯛꯅꯣꯕ ꯅꯪꯅ ꯇꯧꯏꯕꯣ ꯊꯕꯛ ꯌꯥꯝ ꯆꯤꯟꯕꯒꯤ ꯃꯑꯣꯡꯂꯣ ꯖꯤꯃꯥꯟ ꯄ꯭ꯔꯣ ꯃꯦꯛꯁ ꯐ꯭ꯔꯣꯝ ꯉꯥꯏꯔꯝꯕꯝ ꯁꯤ ꯅꯠꯇ꯭ꯔꯣ ꯅꯪꯅ ꯍꯥꯏꯅꯤꯡꯉꯤꯁꯦ ꯁꯤꯂꯤꯌꯥ ꯆꯥꯟꯒꯤ ꯑꯁꯤꯒꯨꯝꯂꯕ ꯋꯥꯍꯩ ꯑꯁꯤꯅ ꯀꯔꯤ ꯈꯨꯝꯒꯗꯕꯅꯣ ꯍꯥꯏꯕ ꯈꯪꯗ꯭ꯔꯗꯨꯅ ꯍꯥꯏꯔꯛꯏ ꯕꯣꯁ ꯆꯥꯛ ꯇꯣꯛꯄꯒꯤ ꯀꯣꯜꯂꯤꯛ ꯂꯣꯏꯁꯤꯜꯕꯅꯦ ꯆꯥꯟ ꯁꯥꯎꯕ ꯈꯔ ꯐꯒꯗ꯭ꯔꯥ ꯍꯥꯏꯔꯒ ꯑꯃꯨꯛꯀ ꯍꯦꯟꯅ ꯁꯧꯒꯠꯂꯛꯏ ꯅꯣꯏ ꯅꯃꯥꯗꯣ ꯀꯩꯗꯧ ꯂꯩꯒꯦ ꯅꯪꯅ ꯀꯣꯜꯂꯤꯛ ꯂꯣꯏꯁꯤꯜꯂꯒ ꯃꯥꯅ ꯅꯨꯡꯉꯥꯏꯅ ꯌꯦꯡꯂꯒ ꯂꯩꯕ꯭ꯔꯕ ꯍꯟꯗꯛꯇꯤ ꯁꯤꯂꯤꯌꯥ ꯁꯥꯎꯅꯤꯡꯂꯗꯨꯅ ꯁꯠ ꯍꯥꯏꯔꯛꯏ ꯃꯃꯥ ꯃꯄꯥꯅ ꯃꯆꯥ ꯄꯥꯝꯅꯔꯤꯁꯦ ꯍꯌꯦꯡꯋꯥꯏ ꯃꯈꯣꯏꯅ ꯑꯍꯜ ꯑꯣꯏꯔꯛꯂꯕ ꯁꯨꯟꯖꯤꯜꯂꯛꯑꯕ ꯃꯇꯝ ꯑꯗꯨꯗ ꯁꯦꯕꯥ ꯇꯧꯅꯕꯒꯤ
ꯃꯈꯣꯏꯅ ꯋꯥꯔꯤꯕꯗꯣ ꯃꯆꯥꯒꯤ ꯃꯄꯥꯜꯗꯒꯤ ꯅꯨꯡꯉꯥꯏꯔꯛꯄꯁꯨ ꯌꯥꯏ ꯍꯥꯏꯅ ꯄꯥꯝꯅꯕ ꯉꯥꯛꯇꯅꯤ ꯑꯗꯨꯕꯨ ꯅꯪꯗꯤ ꯆꯥꯎꯅꯕ ꯌꯣꯛꯄꯤꯔꯦ ꯍꯧꯖꯤꯛꯇꯤ ꯃꯤꯃꯥꯟꯅꯕꯁꯨ ꯉꯝꯂꯦ ꯑꯗꯨꯅ ꯅꯃꯥ ꯅꯄꯥꯅ ꯅꯪꯕꯨ ꯃꯤ ꯑꯣꯏꯅꯕ ꯁꯦꯝꯃꯛꯈꯤꯕ ꯃꯇꯝ ꯑꯗꯨꯗ ꯋꯥꯈꯤꯕ ꯃꯌꯥꯝꯗꯨꯗꯤ ꯅꯪ ꯀꯥꯎꯔꯦ ꯑꯗꯨꯅ ꯅꯪꯅ ꯍꯧꯖꯤꯛꯇꯤ ꯉꯥꯡꯅꯤꯡꯕꯇ ꯉꯥꯡꯉꯤ ꯅꯠꯇ꯭ꯔꯥ ꯆꯥꯟ ꯁꯤꯂꯤꯌꯥꯒꯤ ꯋꯥꯍꯩ ꯑꯗꯨꯗ ꯈꯪꯂꯦ ꯃꯃꯥꯗ ꯃꯥꯅ ꯌꯥꯝ ꯂꯥꯟꯈ꯭ꯔꯦ ꯍꯥꯏꯕ ꯑꯗꯨꯕꯨ ꯃꯗꯨ ꯄꯨꯝꯅꯃꯛ ꯑꯣꯏꯗꯨꯅꯁꯨ ꯍꯧꯖꯤꯛꯇꯤ ꯃꯇꯝꯗꯣ ꯑꯃꯨꯛ ꯍꯟꯅ ꯂꯥꯛꯑꯣ ꯍꯥꯏꯕ ꯌꯥꯗꯧꯕ ꯂꯩꯇ꯭ꯔꯕꯅꯤꯅ ꯇꯞꯅ ꯍꯥꯏꯔꯛꯏ ꯁꯤꯂꯤꯌꯥ ꯑꯩ ꯅꯪꯒꯤ ꯄꯨꯛꯆꯦꯜ ꯋꯥꯈꯜꯂꯣꯟ ꯄꯨꯝꯅꯃꯛ ꯆꯞ ꯆꯥꯅ ꯈꯪꯉꯤ ꯅꯪꯅ ꯍꯧꯖꯤꯛꯁꯨ ꯀꯔꯤ ꯈꯜꯂꯤ ꯍꯥꯏꯕ ꯑꯩ ꯂꯣꯏꯅ ꯈꯪꯉꯤ ꯑꯗꯨꯕꯨ ꯑꯩꯒꯤ ꯏꯃꯥꯒꯤ ꯑꯅꯤꯡꯕ ꯁꯤꯃꯇꯪꯗꯤ ꯅꯪꯅ ꯊꯨꯡꯍꯟꯕꯤꯌꯨ ꯑꯩꯒꯤ ꯏꯃꯥꯒꯤ ꯄꯨꯟꯁꯤ ꯈꯟꯒꯦ ꯈꯜꯂꯣꯏ ꯅꯪꯒꯤ ꯅꯈꯨꯠꯇ ꯂꯩ ꯁꯤꯂꯤꯌꯥ ꯆꯥꯟꯕꯨ ꯅꯨꯡꯁꯤꯗꯕꯗꯤ ꯉꯝꯗꯕꯅꯤꯅ ꯊꯃꯣꯏ ꯁꯦꯡꯅ ꯍꯥꯏꯔꯛꯂꯤꯕ ꯃꯥꯒꯤ ꯋꯥꯍꯩ ꯑꯗꯨꯅ ꯃꯥꯕꯨ ꯆꯤꯡꯁꯤꯟꯕꯒꯨꯝ ꯇꯧꯏ ꯑꯗꯨꯅ ꯇꯞꯅ ꯍꯥꯏꯔꯛꯏ ꯕꯣꯁ ꯑꯩ ꯏꯃꯥꯒꯤ ꯄꯨꯟꯁꯤꯕꯨ ꯀꯟꯖꯒꯦ ꯑꯩ ꯍꯌꯦꯡꯗꯒꯤ ꯁꯣꯏꯗꯅ ꯂꯥꯛꯆꯒꯦ ꯆꯥꯟꯅ ꯑꯩ ꯑꯗꯨꯝ ꯂꯧꯕ ꯂꯥꯛꯀꯦꯗ ꯅꯪ ꯂꯣꯏꯁꯤꯜꯂꯒ ꯂꯩꯔꯝꯃꯣ ꯌꯦꯁ ꯕꯣꯁ ꯐꯣꯟꯗꯨ ꯊꯝꯅꯈ꯭ꯔꯕ ꯃꯇꯨꯡ ꯆꯥꯟ ꯃꯥꯒꯤ ꯋꯥꯈꯜꯗ ꯅꯍꯥꯟ ꯃꯈꯩ ꯈꯜꯂꯨ ꯌꯥꯈꯤꯗꯕ ꯋꯥꯈꯜ ꯑꯃ ꯈꯜꯂꯛꯄꯒꯨꯝ ꯇꯧꯔꯤ ꯑꯗꯨꯒ ꯃꯁꯥ ꯃꯊꯟꯇ ꯊꯦꯝꯖꯤꯟꯖꯕꯁꯨ ꯉꯝꯖꯗ꯭ꯔꯦ ꯁꯣꯝꯗꯨꯅ ꯁꯤꯂꯤꯌꯥ ꯑꯃꯨꯛꯁꯨ ꯍꯔꯥꯎꯏ ꯑꯃꯨꯛꯁꯨ ꯀꯞꯅꯤꯡꯕ ꯐꯥꯎꯏ ꯃꯔꯝꯗꯤ ꯆꯥꯟꯅ ꯃꯉꯣꯟꯗ ꯍꯥꯏꯈꯤꯕ ꯋꯥꯍꯩ ꯅꯨꯡꯁꯤ ꯍꯩꯇꯅ ꯎꯠꯈꯤꯕ ꯃꯥꯒꯤ ꯕꯤꯍꯦꯕꯔ ꯑꯗꯨꯅꯅꯤ ꯃꯦꯝꯇꯣꯟ ꯃꯆꯥꯅꯨꯄꯤ ꯇꯨꯝꯈ꯭ꯔꯕ ꯍꯥꯏꯗꯨꯅ ꯌꯦꯡꯕ ꯂꯥꯛꯏ ꯑꯗꯨꯒ ꯀꯥꯒꯤ ꯊꯣꯡꯗꯨ ꯂꯣꯜꯂꯝꯗꯕꯗꯨꯗ ꯆꯪꯂꯛꯇꯨꯅ ꯚꯦꯃꯥ ꯅꯪꯕꯨ ꯍꯧꯖꯤꯛ ꯐꯥꯎꯕ ꯇꯨꯝꯗ꯭ꯔꯤꯕ꯭ꯔꯣ ꯊꯦꯡꯉꯤꯅꯦ ꯇꯨꯝꯅꯕ ꯇꯧꯔꯣꯅꯦ ꯁꯤꯂꯤꯌꯥ ꯃꯄꯤꯗꯨ ꯃꯃꯥꯅ ꯎꯈꯤꯗꯅꯕ ꯍꯥꯏꯗꯨꯅ ꯁꯠ ꯇꯩꯊꯣꯛꯏ ꯑꯗꯨꯒ ꯍꯥꯏꯔꯛꯏ ꯏꯃꯥ ꯇꯨꯝꯂꯗꯕꯅꯤ ꯉꯥꯏꯍꯥꯛ ꯁꯨꯝ ꯐꯝꯂꯝꯕꯅꯤ ꯏꯃꯥ ꯇꯨꯝꯕꯤꯔꯨꯔꯣ ꯊꯦꯡꯉꯤ ꯏꯃꯥꯕꯨꯗꯤ ꯇꯨꯝꯂꯗꯕꯅꯤ ꯅꯪꯁꯨ ꯇꯨꯝꯅꯕ ꯇꯧꯔꯣꯀꯣ ꯃꯦꯝꯇꯣꯟ ꯑꯁꯤ ꯍꯥꯏꯔꯝꯗꯨꯅ ꯁꯤꯂꯤꯌꯥꯒꯤ ꯀꯥꯗꯒꯤ ꯊꯣꯛꯈ꯭ꯔꯦ ꯁꯤꯂꯤꯌꯥꯁꯨ ꯄꯨꯡ ꯊꯦꯡꯖꯤꯜꯂꯛꯄ ꯑꯗꯨꯗ ꯇꯨꯝꯊꯈ꯭ꯔꯦ ꯁꯣꯝꯗꯗꯤ ꯆꯥꯟ ꯐꯅ ꯊꯦꯡꯂꯐꯥꯎ ꯇꯨꯝꯊꯕ ꯌꯥꯗ꯭ꯔꯦ ꯃꯃꯥꯅ ꯉꯁꯥꯏ ꯀꯔꯤꯃꯠꯇ ꯆꯥꯎ ꯍꯥꯏꯕ ꯌꯥꯗꯈꯩ ꯏꯁꯤꯁꯤꯅ ꯇꯨꯝꯊꯈꯤꯕ ꯑꯁꯤꯗ ꯃꯤꯠꯂꯨ ꯑꯅꯤꯗꯒꯤ ꯄꯤꯔꯥꯡꯁꯨ ꯑꯁꯨꯝ ꯇꯞꯅ ꯇꯞꯅ ꯆꯤꯟꯊꯕ ꯍꯧꯔꯛꯏ ꯆꯥꯟ ꯃꯃꯥꯒꯤ ꯃꯥꯏꯊꯣꯡꯗꯨ ꯃꯨꯟꯅ ꯌꯦꯡꯖꯗꯨꯅ ꯍꯧꯈ꯭ꯔꯕ ꯊꯧꯗꯣꯛ ꯈꯔ ꯅꯤꯡꯁꯤꯡꯂꯛꯏ ꯊꯥꯗꯣꯏꯂꯦꯝꯕꯤꯅ ꯊꯣꯏꯕ ꯆꯥꯟꯅ ꯀꯩꯒꯤꯃ ꯏꯆꯥꯕꯨ ꯍꯌꯦꯡꯋꯥꯏ ꯆꯥꯎꯔꯒ ꯀꯩ ꯑꯣꯏꯗꯣꯏꯅꯣ ꯏꯃꯥ ꯑꯩꯗꯤ ꯏꯃꯥꯒ ꯄꯥꯕꯨꯡꯒꯅ ꯄꯥꯝꯕ ꯊꯕꯛꯇꯣ ꯑꯗꯨꯝ ꯇꯧꯅꯤꯌꯦ ꯊꯥꯗꯣꯏꯂꯦꯝꯕꯤꯅ ꯏꯆꯥꯕꯨ ꯍꯌꯦꯡꯋꯥꯏ ꯆꯥꯎꯔꯐꯥꯎ ꯑꯗꯨꯒꯤ ꯐꯤꯔꯦꯞꯇꯣ ꯂꯦꯞꯄ ꯉꯝꯒꯗ꯭ꯔꯅꯦ ꯄꯥꯈꯪ ꯐꯥꯔꯁꯨ ꯅꯪ ꯏꯃꯥ ꯕꯕꯥꯅ ꯅꯪꯒꯤꯗꯃꯛꯇ ꯋꯥꯖꯕꯁꯦ ꯈꯪꯕꯤꯒꯗ꯭ꯔꯅꯦ ꯆꯥꯟ ꯈꯪꯅꯤ ꯍꯥꯏꯕꯒꯤ ꯃꯑꯣꯡꯗ ꯋꯥꯗꯤ ꯉꯥꯡꯗꯕꯤ ꯃꯉꯛꯇꯨ ꯅꯣꯝꯃꯛꯏ ꯁꯤꯗꯔꯊꯥꯅ ꯑꯗꯨꯗꯤ ꯍꯌꯦꯡꯋꯥꯏ ꯆꯥꯎꯔꯒ ꯃꯤꯅꯨꯡꯁꯤ ꯂꯩꯕ ꯑꯁꯣꯜ ꯑꯅꯥ ꯇꯥꯔꯕ ꯃꯤꯑꯣꯏꯁꯤꯡꯅ ꯅꯪꯕꯨ ꯎꯕꯗ ꯃꯈꯣꯏꯒꯤ ꯃꯊꯣꯏ ꯍꯤꯡꯂꯅꯤ ꯈꯜꯍꯟꯕ ꯉꯝꯕ ꯑꯦꯝꯁꯤꯌꯁ ꯑꯣꯏꯕ ꯇꯥꯕ ꯆꯥꯟ ꯌꯥꯝ ꯍꯔꯥꯎꯅ ꯍꯣꯏ ꯌꯥꯏ ꯄꯥꯕꯨꯡ ꯁꯤꯗꯔꯊꯥꯒ ꯊꯥꯗꯣꯏꯂꯦꯝꯕꯤꯒꯗꯨ ꯊꯋꯥꯏ ꯇꯥꯅ ꯃꯆꯥꯅ ꯁꯥꯟꯅꯔꯤꯕꯗꯨ ꯌꯦꯡꯂꯒ ꯄꯦꯟꯅ ꯅꯣꯛꯆꯔꯤ ꯊꯥꯗꯣꯏꯂꯦꯝꯕꯤꯅ ꯌꯥꯎꯂꯛꯄꯗꯨꯗ ꯆꯥꯟ ꯒ꯭ꯌꯥꯟ ꯈꯪꯇꯥ ꯇꯥꯔꯛꯏ ꯑꯗꯨꯒ ꯃꯃꯥꯒꯤ ꯃꯀꯣꯛꯇꯨ ꯅꯨꯡꯁꯤꯅ ꯅꯥꯟꯊꯕꯤꯔꯒ ꯍꯥꯏꯔꯛꯏ ꯏꯃꯥꯒ ꯄꯥꯕꯨꯡꯒꯅ ꯌꯥꯝ ꯄꯥꯝꯖꯅ ꯑꯣꯏꯍꯟꯅꯤꯡꯈꯤꯕ ꯑꯦꯝꯁꯤꯌꯁ ꯆꯥꯟꯗꯣ ꯑꯩ ꯑꯣꯏꯔꯕꯅꯤ ꯉꯁꯤ ꯍꯥꯏꯕ ꯅꯨꯃꯤꯠ ꯑꯁꯤꯗꯒꯤ ꯏꯃꯥꯒ ꯄꯥꯕꯨꯡꯒꯒꯤ ꯃꯤꯠꯀꯤ ꯄꯤ ꯑꯃꯨꯛ ꯍꯟꯅ ꯇꯥꯍꯜꯂꯔꯣꯏꯌꯦ ꯆꯥꯟ ꯃꯃꯥꯅ ꯌꯥꯎꯂꯛꯄ ꯑꯗꯨꯗ ꯒ꯭ꯌꯥꯟ ꯈꯪꯇꯥ ꯇꯥꯔꯛꯏ ꯊꯥꯗꯣꯏꯂꯦꯝꯕꯤꯅ ꯑꯍꯩꯃ ꯊꯣꯏꯕ ꯅꯪꯕꯨ ꯇꯨꯝꯗ꯭ꯔꯤꯕ꯭ꯔꯣ ꯆꯥꯟꯅ ꯏꯃꯥ ꯃꯤꯀꯞ ꯊꯣꯛꯂꯛꯄꯅꯤ ꯏꯆꯥꯕꯨ ꯇꯨꯝꯕ ꯌꯥꯗ꯭ꯔꯕ꯭ꯔꯣ ꯑꯩ ꯇꯨꯝꯅꯤꯡꯕ ꯄꯣꯛꯇ꯭ꯔꯤ ꯏꯃꯥ ꯍꯌꯦꯡ ꯍꯥꯏꯕ ꯅꯨꯃꯤꯠꯁꯦ ꯈꯔ ꯊꯨꯅ ꯌꯧꯍꯟꯅꯤꯡꯉꯤ ꯅꯪꯗ ꯅꯠꯇꯦ ꯏꯃꯥꯁꯨꯅꯤ ꯑꯗꯣ ꯏꯃꯥꯅ ꯅꯥꯕ ꯐꯔꯁꯨ ꯑꯗꯨꯝ ꯊꯝꯗꯣꯏꯔꯥ ꯄꯨꯟꯁꯤꯒꯤ ꯑꯣꯏꯅ ꯏꯃꯥꯒꯤ ꯅꯥꯛꯇ ꯂꯦꯡꯗꯅ ꯂꯩꯅꯕ ꯏꯃꯥ ꯑꯣꯏꯊꯣꯛꯑꯁꯤꯔꯥꯅ ꯈꯜꯂꯤꯕꯅꯤ ꯑꯗꯨꯗ ꯀꯅꯥꯅꯣꯃꯒꯤ ꯑꯌꯥꯕ ꯌꯥꯎꯗ꯭ꯔꯗꯤ ꯊꯕꯛꯁꯦ ꯃꯥꯏ ꯄꯥꯛꯂꯣꯏ ꯑꯩꯅ ꯈꯟꯖꯕ ꯅꯤꯡꯖꯕꯗ ꯑꯣꯏꯅ ꯊꯣꯛꯀꯅꯤ ꯆꯥꯟ ꯈꯔ ꯐꯤꯡꯂꯞ ꯇꯧꯅ
Imagi mama oibada kanana thingdeba. Madude thingba mida mapunchi chupa lokapta namsimigene. Adudi ichadi punchi chupa lokapta leitarine. Ima nangi nachase ai khaktani ko. Nate Chan mami ka tulak tholaga hari kainu naisiba ahi nataba kanamung leiri haise. Nang nahan kai khangdra haise ahi ki icha Silia leisidi. Aduga kanagana mana luhongdoisina. Lei kana haiduk luraga chakna dauba yam lei athana hairoige. Kainu kanano chaktuisina. Lei Chana adubu kanano haibaima. Ichana khanglaroi. Wase taba yatrida punchi chupa imagi nakta thamne swari aduga nangi nasani swari. Thamdoini mayumga amta palhalaroi traise. Thoiba nupina mamang ani suba phatte aduna luhonglaroi. Aidi kokpungawjida koinu Silia se kanada luhonglurage ma. Thadoi lembina Aujimaki oinedi hongdri ada kuireroi ahina naba hek fabaga chawna hongladoini. Chana kanada Thoiba nang se pangdi pangba jani ko nang mina irai laina sanabini ko imana wa amangang pada maning mamang khangbang bada ima pami. Osh kwaidigi noda imana maku omi shemnadaba wangang laga aina kamai khangdoino. Aigi chagi oidana kanagi oini. Ima bhongjikta nangi nachani haikidaine. Silia do ichagi oredi masu aigi icha oidro. Osh aidi ngahakjang mihungase yaudre. Aduna kariki Chan mamagi wahangduda kari khumgadabano haiba khangdraduna wathaidure Ima auji se hingni warido kona sanarse ngihaktumo. Thadoi lembina hoi nangsu ngihaktum thuoko pungsingali. Hoi ma Mama macha anidu namidangdu wari ngak sanaramlaba matung tumthanakre. Nongale korauhan bai pai bungosu taibang panba pumnamakta mangali thokpa horakle. Chan uislama mamitu thongnawdagi changlakliba mangaladuna haudorakpagum tawri. Mamitu sat pangthorei. Siddharthana Thoiba nang thabak chatui natro. Chana chaloi atopa thabakti chakani. Karamba atopa thabaknone kyam lubanone. Babo yam luba thabakni. Kaigumba ina chathlawdaba taragadi mi ama thawai thardawba. Siddhartha machana hairappa waduda khangladuna chatluro. Chan hiplambadagi phuk haugatlaga bathroomda changkhri. Thadoi lembi ngasidi Silia lakani khanbada mapukningdu langtaknarami. Somdana Silia mamaga mapagadu labukta chatlaningmana lorabani. Adubu kari numino khangde ngasidi adum hek chatabi lei. Siliana Ima chakhiroidro. Mem to na chatladawni ado nang chakado loithomuko. Ahoy ma Mem ton mapurebaga labuk maki pangkhri. Silia mamaga mapaga chutkiba aduda ne hektai. Athoibana Iche ay asai fawda chatluge salalakeba. Siliana Ahoy yam thana lawko. Athoiba hoi haramlaga hotala chenkhri. Silia chak thongdo lurage haiduna imungda changlai aduga chapu mahi thangatba haukhri. Ngihaki matung Silia chak loirduna mamaga mapaga halakpa ngairi. Maupadusu ngasai chatkibadagi halaktri. Yumdada hauzik Silia khaktani leiriba. Talak aduda kadumda kinu khangde Chandusu tanja khangne hekta fawchilai. Siliana Boss Chana Kaino auji fawbidorige loisilo chanaba tawrse. Boss ai imaga pabungada kemta haidri labuk chatkibadusu halaktri. Aduna horen ai fazana harage aduga aheng oina lawba lakpiro. Nupi noigi leithokpa yanaba ngehangeki wada atei atei yarashu Chana ingondari yar auji maloisilo. Boss ai kise leithoknaba tawba nati
ꯑꯁꯦꯡꯕꯅꯤ ꯍꯥꯏꯖꯔꯤꯁꯦ ꯉꯁꯥꯏꯗꯣ ꯁꯤꯂꯤꯌꯥ ꯋꯥꯗꯨ ꯂꯣꯏꯕ ꯅꯪꯗꯦ ꯆꯥꯅ ꯃꯔꯛ ꯐꯠꯇꯠꯂꯛꯏ ꯌꯥꯔꯦ ꯑꯩ ꯍꯧꯖꯤꯛ ꯀꯩꯝꯇ ꯇꯥꯅꯤꯡꯗꯦ ꯄ꯭ꯔꯣꯄꯔ ꯂꯣꯏꯁꯤꯜꯂꯣ ꯕꯣꯁ ꯆꯥꯟ ꯈꯣꯟ ꯀꯟꯅ ꯂꯧꯔꯛꯏ ꯑꯩꯅ ꯑꯩꯁꯦ ꯀꯅꯥꯗꯅꯣ ꯕꯣꯁ ꯆꯠꯂꯁꯤ ꯗ꯭ꯔꯦꯁꯇꯤ ꯑꯗꯨꯅ ꯌꯥꯔꯕꯣ ꯁꯤꯂꯤꯌꯥ ꯍꯥꯏꯅ ꯃꯉꯛꯇꯨ ꯅꯣꯝꯃꯛꯏ ꯀꯥꯈꯠꯂꯣꯗꯅ ꯑꯗꯨꯗꯤ ꯁꯤꯂꯤꯌꯥ ꯆꯥꯟꯗ ꯍꯥꯏꯐꯦꯠ ꯌꯦꯡꯂꯒ ꯒꯥꯔꯤꯗ ꯀꯥꯈꯠꯈ꯭ꯔꯦ ꯆꯥꯟꯁꯨ ꯀꯥꯈꯠꯂꯗꯨꯅ ꯒꯥꯔꯤꯗꯨ ꯍꯣꯁꯄꯤꯇꯥꯜ ꯇꯝꯅ ꯗ꯭ꯔꯥꯏꯚꯔ ꯏꯕꯣꯝꯆꯥꯅ ꯊꯧꯔꯛꯏ ꯁꯤꯂꯤꯌꯥꯗꯤ ꯆꯠꯂꯤꯕꯗꯨ ꯀꯗꯥꯏꯗꯅꯣ ꯈꯪꯗꯕꯅꯤꯅ ꯏꯉꯥꯎ ꯉꯥꯎꯔꯦ ꯂꯝꯕꯤ ꯅꯥꯛ ꯌꯦꯛꯇ ꯌꯦꯡꯗꯨꯅ ꯒꯥꯔꯤꯗꯨ ꯇꯣꯡꯂꯤ ꯉꯥꯏꯍꯥꯛꯀꯤ ꯃꯇꯨꯡ ꯍꯣꯁꯄꯤꯇꯥꯜ ꯌꯧꯗꯨꯅ ꯒꯥꯔꯤꯗꯨ ꯈꯥꯝꯃꯤ ꯁꯤꯂꯤꯌꯥ ꯃꯐꯝꯗ ꯌꯧꯔꯒ ꯍꯧꯖꯤꯛꯇꯗ ꯒ꯭ꯌꯥꯟ ꯇꯥꯔꯛꯏ ꯃꯈꯣꯏꯅ ꯂꯥꯛꯂꯤꯕꯗꯨ ꯍꯣꯁꯄꯤꯇꯥꯜꯗꯅꯤ ꯍꯥꯏꯕ ꯆꯥꯟꯅ ꯆꯣꯡꯁꯂꯣ ꯁꯤꯂꯤꯌꯥ ꯍꯥꯏꯗꯨꯅ ꯆꯥꯟꯅ ꯃꯥꯡ ꯊꯥꯗꯨꯅ ꯊꯥꯗꯣꯏꯂꯦꯝꯕꯤꯅ ꯂꯩꯔꯤꯕ ꯔꯨꯝ ꯑꯗꯣꯝꯗ ꯂꯥꯛꯏ ꯊꯥꯗꯣꯏꯂꯦꯝꯕꯤ ꯁꯤꯂꯤꯌꯥ ꯆꯪꯂꯛꯄ ꯎꯕꯗ ꯍꯤꯞꯂꯝꯕꯗꯒꯤ ꯐꯨꯛ ꯍꯧꯒꯠꯂꯛꯏ ꯊꯥꯗꯣꯏꯂꯦꯝꯕꯤ ꯃꯀꯣꯛꯇꯨ ꯉꯥꯎꯔꯛꯇꯨꯅ ꯃꯀꯣꯛꯇꯨ ꯃꯈꯨꯠ ꯑꯅꯤꯗꯨꯅ ꯄꯥꯏꯁꯤꯜꯂꯒ ꯅꯣꯟꯊꯈ꯭ꯔꯦ ꯁꯤꯂꯤꯌꯥ ꯆꯦꯟꯁꯤꯟꯗꯨꯅ ꯊꯥꯗꯣꯏꯂꯦꯝꯕꯤꯕꯨ ꯉꯥꯛꯈꯠꯄꯤ ꯑꯗꯨꯒ ꯍꯥꯏꯔꯛꯏ ꯏꯃꯥ ꯀꯩꯗꯧꯔꯒꯦ ꯆꯥꯟꯁꯨ ꯄꯥꯈꯠꯅ ꯆꯦꯟꯁꯤꯜꯂꯛꯇꯨꯅ ꯊꯥꯗꯣꯏꯂꯦꯝꯕꯤꯒꯤ ꯃꯅꯥꯛꯇ ꯐꯝꯃꯤ ꯑꯗꯨꯒ ꯍꯥꯏꯔꯛꯏ 이마, 기다려게. 세, 하여, 기다려게봐. 다들렘비나 푹 허걸락부두다 꼭세 ngorpani. 실리아나 마시기부 개개 자크게. 다들렘비 밀루아니데게 비랑 신타락두나 이마네 낭부 아이기 낚시다 뿌락트리퍼 가리마다 짜로 하이두나 덕터나 비락부 히다우 파우바 인티 누가이나 짜데. Siliana Ima Aujikti Nechalabani ina Hidaksinda Changnani Sasiko Ichana Pichabi Hidakto Madu Charaka Imagi Anabase Yam Tuna Naba Fadabu Mali Kapkano Ima Sumkaplati Kokto Chiklani Chana Ima Adude Aitago Mafawda Irukigi Aujikti Silia Sulabanina Thadalimbina Oi hoi चलो चान पुलिस स्टेशन दा नोंथांगा लोइनेदुना चक्रे सोमदना थबक हलकपदा मचानुपी लेरमदबकी संजीत मैहौना साउरी नते बुंगो नंबु नचेगा लेमिनरमुना हायरमलगा कोइचे चतना लेरबनिना हौजिकती नचेदु कदाइदा चख्रबनो खंग्रेने से नते नंबु काइदा चलुगे हेवाने अथैबा खुम्फांग खंद्रदुना मरु लुक्थदुना अदुम लई मेमतोना मखोय बाबो अमुक्ता तप्थकु कैदोरगे सावबना करिसु कानारोय संजीत ताइनाफंग खंद्रदुना मचा तोमबदा लोइने हेक ताइनरई ओय नंगो छदगी कदाइ चलुगे हाबा नचिंदु पांड्रो नंगोंदने आइ नंगिसे अथैबा याम केने खुमलई बाबो ओय अशिममांगदु चलुबनेबा अदुदि इचेदो ꯑꯩꯅ ꯍꯜꯂꯛꯄꯗ ꯑꯗꯨꯝ ꯂꯩꯔꯝꯗ꯭ꯔꯦ ꯀꯗꯥꯏꯗ ꯆꯠꯈꯤꯕꯅꯣ ꯑꯩꯁꯨ ꯈꯪꯍꯧꯗ꯭ꯔꯦ ꯁꯟꯖꯤꯠꯅ ꯑꯩꯗꯤ ꯄꯦꯜꯂꯦꯗꯀꯣ ꯃꯦꯝꯇꯣꯟꯅ ꯀꯗꯥꯏꯗꯕꯨ ꯆꯠꯈ꯭ꯔꯤꯅꯣ ꯍꯥꯏꯋꯥꯅꯤ ꯃꯗꯨꯒꯤ ꯑꯉꯥꯡꯗꯨꯕꯣ ꯑꯦꯟꯖꯥꯡ ꯊꯣꯡꯂꯝꯗꯅ ꯆꯠꯀꯦ ꯍꯥꯏꯔꯁꯨ ꯆꯥꯛ ꯑꯦꯟꯖꯥꯡꯗꯨ ꯂꯣꯏꯁꯤꯜꯂꯝꯂꯒ ꯆꯠꯂꯨꯗꯅ ꯁꯟꯖꯤꯠꯅ ꯃꯃꯥ ꯅꯪ ꯌꯥꯝ ꯇꯥꯅꯤꯡꯗꯦꯀꯣ ꯅꯪꯉꯣꯟꯗ ꯂꯣꯏꯅ ꯇꯥꯏꯅꯔꯛꯀꯅꯤ ꯑꯊꯣꯏꯕ ꯃꯃꯥꯒ ꯃꯄꯥꯒꯒꯤ ꯃꯇꯧꯗꯨꯗ ꯈꯥꯡꯕ ꯅꯪꯍꯧꯗ ꯀꯟꯅ ꯅꯣꯛꯊꯣꯔꯛꯏ ꯁꯟꯖꯤꯠ ꯃꯅꯥꯛꯇ ꯂꯩꯔꯝꯕ ꯂꯤꯆꯩ ꯑꯃ ꯄꯥꯏꯗꯨꯅ ꯑꯊꯣꯏꯕ ꯇꯝꯅ ꯆꯪꯂꯛꯏ